Hi, good morning everyone. ꯃꯌꯥꯝ ꯄꯨꯝꯅꯃꯛꯄꯨ ꯖꯨꯂꯤꯌꯥ ꯉꯥꯔꯤꯌꯥꯟꯕꯝꯅ ꯈꯨꯔꯨꯝꯖꯔꯤ꯫ ꯃꯌꯥꯝ, ꯉꯁꯤꯗꯤ ꯑꯩ ꯑꯩꯈꯣꯏꯒꯤ ꯀꯩꯅꯣꯗ, ꯄꯟꯊꯧ ꯌꯨꯝꯗ ꯆꯠꯇꯣꯏꯅꯤ꯫ ꯃꯣꯏꯒꯤ ꯉꯁꯤ ꯂꯥꯏ ꯊꯕꯛ ꯂꯩꯌꯦꯕꯀꯣ, ꯑꯗꯨꯗꯨꯅ ꯑꯩ ꯍꯧꯖꯤꯛ ꯔꯦꯗꯤ ꯑꯣꯏꯅ ꯂꯣꯏꯔꯦ꯫ ꯃꯣꯏꯗ ꯆꯠꯇꯣꯏꯅꯤ꯫ ꯉꯁꯥꯏ ꯑꯌꯨꯛ ꯉꯟꯇꯥꯗꯕꯨꯗꯤ ꯆꯠꯂꯨꯔꯦ, ꯂꯥꯏꯒꯤ ꯍꯩꯔꯨꯛ ꯀꯩꯀꯥ ꯁꯦꯝꯕ꯫ ꯉꯔꯥꯡꯁꯨ ꯆꯠꯂꯤꯕꯀꯣ꯫ ꯑꯗꯣ ꯉꯁꯤ ꯑꯌꯨꯛ ꯉꯟꯇꯥꯒꯤꯅ ꯂꯥꯏ ꯍꯩꯔꯨꯛ ꯀꯩꯀꯥ ꯁꯦꯝꯕ, ꯑꯗꯨꯒꯤꯗꯤ ꯄꯣꯠ ꯆꯩ ꯄꯣꯔꯥꯡ ꯀꯔꯤ ꯀꯔꯤ ꯋꯥꯠꯄꯁꯤꯡꯗꯣ ꯇꯧꯁꯜꯂꯨꯔꯦ꯫ ꯑꯗꯨꯒꯤꯗꯤ ꯍꯜꯂꯛꯑꯦ꯫ ꯑꯗꯨꯒꯤꯗꯤ ꯑꯩ ꯍꯧꯖꯤꯛ ꯂꯣꯏꯁꯟꯅ ꯃꯣꯏꯗ ꯆꯠꯄꯒꯤ ꯊꯣꯛꯀꯦ ꯇꯧꯔꯤꯅꯤ꯫ ꯑꯗꯨꯗꯣ ꯑꯩꯈꯣꯏ ꯄꯟꯊꯧꯒ ꯕꯥꯖꯤꯒꯁꯦ ꯌꯥꯝ ꯅꯨꯡꯉꯥꯏꯇꯦ꯫ ꯀꯩꯅꯣ ꯍꯥꯏꯗꯤ ꯌꯥꯝ ꯂꯨꯅ ꯇꯧꯋꯦꯕ ꯑꯩꯁꯦꯀꯣ꯫ ꯄꯨꯝꯅꯃꯛꯇꯒꯤ ꯑꯩꯁꯦ ꯃꯧ ꯑꯇꯣꯝꯕꯤꯅꯦꯕꯀꯣ꯫ ꯃꯌꯥꯝ ꯄꯨꯝꯅꯃꯛꯇꯒꯤ, ꯑꯇꯩꯗꯤ ꯑꯩꯈꯣꯏ ꯏꯇꯩꯒ ꯍꯥꯏꯁꯦ, ꯏꯇꯩꯒꯤ ꯃꯆꯥꯁꯤꯡꯗꯨꯒ ꯑꯩꯒ ꯂꯦꯡꯒꯥꯅꯦꯕꯀꯣ꯫ ꯑꯗꯨꯃꯥꯏꯅꯅꯤ ꯄꯨꯝꯅꯃꯛꯁꯦ ꯀꯩꯅꯣꯗ ꯑꯩꯈꯣꯏ ꯅꯨꯄꯥꯅ ꯄꯨꯝꯅꯃꯛꯇꯒꯤ ꯑꯇꯣꯝꯕꯅꯦꯕꯀꯣ ꯃꯆꯤꯟ ꯃꯅꯥꯎꯁꯤꯡꯗ꯫ ꯑꯗꯨꯅꯤ ꯌꯥꯝ ꯂꯨꯅ ꯇꯧꯏ꯫ ꯏꯇꯩ ꯍꯥꯏꯁꯨ ꯑꯩꯅ ꯏꯇꯩꯒ ꯀꯧꯗꯦ, ꯃꯣꯏꯅ ꯑꯗꯨꯝ ꯃꯌꯥꯝꯅ ꯖꯥꯝꯕꯨꯡ ꯖꯥꯝꯕꯨꯡ ꯀꯧꯕꯗꯣ, ꯑꯗꯨꯃꯥꯏꯅ ꯖꯥꯝꯕꯨꯡ, ꯇꯝꯆꯥ ꯑꯗꯨꯃꯥꯏꯅ ꯑꯗꯨꯝ ꯀꯧꯕꯅꯦꯀꯣ꯫ ꯖꯥꯝꯕꯨꯡꯆꯥ ꯍꯥꯏꯅ, ꯖꯥꯝꯕꯨꯡꯇꯣꯟ ꯍꯥꯏꯅ ꯑꯗꯨꯃꯥꯏꯅ ꯀꯧꯕ, ꯑꯗꯨꯃꯥꯏꯅ ꯉꯥꯛꯇꯅꯦꯕ꯫ ꯑꯗꯨꯗꯣ ꯉꯁꯤꯗꯤ ꯃꯣꯏꯒꯤ ꯄꯟꯊꯧꯒ ꯕꯥꯖꯤꯒ ꯑꯅꯤꯃꯛꯇꯣ ꯂꯩꯈꯤꯗ꯭ꯔꯦ꯫ ꯂꯩꯇꯕꯗꯣ ꯃꯣꯏ ꯍꯟꯗꯛ ꯆꯍꯤ ꯐꯥꯅ ꯀꯩꯅꯣ ꯕꯁꯣꯔ ꯂꯣꯏꯗꯅ ꯍꯧꯖꯤꯛ ꯃꯣꯏꯒꯤ ꯑꯁꯊꯤꯗꯣ ꯂꯥꯏꯐꯝꯗ ꯄꯨꯅꯤ ꯍꯥꯏꯅ ꯇꯧꯋꯦꯕꯀꯣ꯫ ꯂꯥꯏꯐꯝꯗ ꯄꯨꯕꯒꯤꯗ ꯃꯌꯥꯝ ꯆꯥꯛ ꯄꯤꯖꯗꯅ ꯂꯥꯏ ꯎꯁꯣꯞ ꯑꯃ ꯇꯧꯔꯒ, ꯐꯨꯂꯣꯁꯣꯞ ꯇꯧꯔꯒ, ꯑꯗꯨꯗꯒꯤꯗꯤ ꯃꯣꯏ ꯉꯁꯤ ꯆꯠꯈꯤꯗꯣꯏꯅꯦꯕꯀꯣ꯫ ꯑꯗꯨꯗꯨꯅꯤ ꯃꯌꯥꯝ꯫ ꯅꯨꯡꯉꯥꯏꯇꯦ꯫ ꯑꯍꯟꯁꯤꯡꯗꯣ ꯂꯩꯈꯤꯗ꯭ꯔꯦ꯫ ꯑꯩꯈꯣꯏ ꯄꯄꯥꯒꯤ ꯃꯌꯥꯝꯕꯅꯤ ꯑꯅꯤꯃꯛꯁꯦ꯫ ꯑꯃ ꯃꯌꯥꯝꯕ ꯑꯍꯟꯒ ꯌꯥꯏꯃꯒ ꯑꯅꯤꯃꯛ ꯂꯩꯈꯤꯗ꯭ꯔꯦ꯫ ꯑꯗꯨꯗꯨꯅꯤ꯫ ꯑꯗꯨꯅꯤ ꯃꯣꯏꯗ ꯆꯠꯂꯨꯒꯦ ꯍꯧꯖꯤꯛ ꯃꯌꯥꯝ꯫ ꯑꯗꯨꯗꯣ ꯑꯗꯨꯝ ꯃꯈꯥꯗ ꯀꯩꯅꯣꯗ ꯑꯃꯨꯛ ꯌꯦꯡꯃꯤꯟꯅꯁꯤ꯫ ꯃꯊꯪꯁꯦ ꯑꯃꯨꯛ ꯃꯣꯏꯗ ꯆꯠꯄꯒꯤꯗꯣ ꯑꯗꯨꯝ ꯑꯩ ꯀꯥꯞꯄꯛꯄ ꯉꯝꯃꯛꯄ꯭ꯔꯥ ꯌꯦꯡꯒꯦ꯫ ꯑꯗꯨꯅꯤ ꯃꯌꯥꯝ꯫ ꯑꯗꯨꯅꯤ ꯍꯧꯖꯤꯛꯇꯤ ꯏꯇꯩ ꯉꯥꯛꯇ ꯃꯌꯥꯝ ꯄꯨꯝꯅꯃꯛ ꯁꯥꯒꯩꯒꯤ ꯑꯍꯟꯁꯤꯡ ꯇꯤꯟꯕꯅꯤꯅ ꯑꯩ ꯃꯧ ꯑꯇꯣꯝꯕꯤꯅꯤꯅ ꯀꯣꯛꯁꯤ ꯀꯨꯞꯁꯜꯂꯒ ꯁꯨꯃꯥꯏꯅ ꯇꯧꯔꯒ ꯆꯠꯇ꯭ꯔꯣꯝꯃꯤ꯫ ꯑꯗꯨꯗꯤ ꯐꯔꯦ ꯃꯌꯥꯝ, ꯑꯩ ꯆꯠꯂꯨꯁꯤ, ꯆꯠꯃꯤꯟꯅꯔꯨꯁꯤ, ꯌꯦꯡꯃꯤꯟꯅꯁꯤ꯫ ꯃꯌꯥꯝ, ꯑꯩ ꯍꯧꯖꯤꯛ ꯌꯨꯝꯗꯒꯤ ꯊꯣꯛꯂꯛꯑꯦ꯫ ꯃꯥꯟꯗꯣꯏ ꯆꯠꯄꯒꯤ ꯊꯣꯛꯂꯛꯑꯦ ꯌꯨꯝꯗꯒꯤ꯫ ꯑꯍꯜ ꯂꯃꯟꯒꯇ ꯉꯥꯛꯇ ꯇꯤꯜꯂꯝꯃꯦ꯫ ꯏꯆꯟꯅꯨꯄꯤꯁꯨ ꯊꯨꯡꯉꯔꯦ꯫ ꯃꯅꯦꯇꯣꯟꯅ ꯄꯝꯃꯤ ꯏꯆꯥꯅꯨꯄꯥꯁꯦ꯫ ꯕꯦꯕꯤ ꯃꯆꯥ꯫ ꯑꯩꯈꯣꯏ ꯃꯥꯗꯣꯏ ꯌꯨꯝ ꯆꯪꯉꯤ꯫ ꯁꯤ ꯆꯥꯅꯕ ꯈꯤꯔꯁꯦ ꯌꯦꯜꯂꯤꯕ ꯍꯧꯖꯤꯛ꯫ ꯅꯤꯝꯀꯤꯒ꯫ ꯏꯆꯥꯅꯨꯄꯥꯒ ꯑꯩꯒ꯫ ꯍꯥꯏ꯫ ꯍꯥꯏ ꯇꯧꯔꯣ꯫ ꯍꯥꯏ ꯇꯧꯁꯤ꯫ ꯌꯥꯔꯦ, ꯌꯥꯔꯦ, ꯃꯆꯤꯟ ꯅꯥꯔꯅꯤꯅꯦ꯫ ꯏꯆꯥꯅꯨꯄꯥ ꯇꯨꯝꯕꯒꯤ꯫ ꯃꯌꯥꯝ ꯆꯥꯛ ꯇꯥꯈ꯭ꯔꯦ, ꯍꯧꯖꯤꯛ ꯆꯥꯕ ꯍꯧꯒꯠꯂꯒꯦ꯫ ꯃꯊꯦꯜ ꯑꯇꯩꯕꯨꯗꯤ ꯌꯧꯔꯛꯇ꯭ꯔꯤ꯫ ꯑꯁꯤꯁꯤꯅ ꯑꯍꯥꯟꯕꯒꯤ ꯌꯦꯟꯕ ꯃꯊꯦꯜꯗꯨꯅꯤ꯫ ꯁꯦ ꯑꯩꯈꯣꯏ ꯃꯃꯥꯒ ꯃꯥꯟꯙꯧꯒꯁꯦ ꯐꯝꯃꯦ꯫ ꯈꯤꯇꯪ ꯍꯥꯞꯄꯨ, ꯈꯤꯇꯪ ꯍꯥꯞꯄꯨ꯫ ꯃꯌꯥꯝ ꯍꯧꯖꯤꯛ ꯆꯥꯛ ꯆꯥꯅꯕ ꯂꯣꯏꯅꯔꯦ꯫ ꯑꯩꯈꯣꯏꯗ ꯊꯕꯛ ꯁꯨꯕ ꯀꯥꯡꯕꯨꯁꯤꯡꯅ ꯂꯣꯏꯁꯤꯟꯕ ꯍꯧꯔꯦ꯫ ꯃꯌꯥꯝ, ꯍꯧꯖꯤꯛ ꯑꯩ ꯆꯥꯛ ꯆꯥ ꯂꯣꯏꯅ ꯊꯣꯛꯂꯛꯑꯦ꯫ ꯏꯆꯥꯅꯨꯄꯥꯁꯨ ꯇꯨꯝꯈ꯭ꯔꯦ꯫ ꯑꯗꯨꯅꯤ ꯃꯌꯥꯝ, ꯍꯧꯖꯤꯛ ꯃꯌꯥꯝ, ꯉꯁꯤꯗꯤ ꯃꯇꯥꯡ ꯑꯁꯤꯗ ꯑꯗꯨꯝ ꯂꯣꯏꯁꯤꯜꯂꯒꯦ꯫ ꯌꯥꯝ ꯁꯥꯡꯅꯁꯨ ꯑꯩ ꯎꯠꯄ ꯉꯝꯖꯔꯛꯇꯔꯦ꯫ ꯑꯗꯨꯅꯤ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯦꯟ ꯁꯤꯌꯥꯔ ꯇꯧꯕꯤꯔꯝꯃꯨ꯫ ꯀꯃꯦꯟꯁꯤꯁꯨ ꯍꯥꯏꯕꯤꯌꯨ, ꯅꯨꯡꯉꯥꯏꯕ ꯅꯨꯡꯉꯥꯏꯇꯕꯁꯤꯡꯗꯣ꯫ ꯑꯗꯨꯅꯤ ꯃꯌꯥꯝ, ꯕꯥꯏ꯫